ꯏꯟꯅꯔ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯌꯨꯑꯦꯟꯁꯤ ꯑꯅꯤꯃꯛꯇ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝ ꯑꯃꯁꯨꯡ ꯑꯜꯐ꯭ꯔꯦꯗ ꯀꯥꯉꯝ ꯑꯥꯔꯊꯔ ꯃꯥꯏ ꯄꯥꯛꯈ꯭ꯔꯦ꯫ 18ꯁꯨꯕ ꯂꯣꯛ ꯁꯚꯥ ꯃꯤꯈꯜꯒꯤ ꯚꯣꯠ ꯃꯁꯤꯡ ꯊꯤꯕꯒ ꯃꯔꯤ ꯂꯩꯅꯅ ꯇꯣꯝ ꯇꯤꯚꯤꯅ ꯐꯪꯕ ꯔꯤꯄꯣꯔꯠ ꯑꯃꯗ ꯀꯣꯡꯒ꯭ꯔꯦꯁꯀꯤ ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝꯅ ꯃꯍꯥꯛꯀꯤ ꯈ꯭ꯋꯥꯏꯗꯒꯤ ꯅꯛꯅꯕ ꯂꯝꯕꯥ ꯑꯣꯏꯈꯤꯕ ꯕꯤꯖꯦꯄꯤꯒꯤ ꯃꯤꯔꯦꯞ ꯊꯧꯅꯥꯎꯖꯝ ꯕꯁꯟꯇꯀꯨꯃꯥꯔꯗꯒꯤ ꯚꯣꯠ ꯃꯁꯤꯡ 1,09,801 ꯍꯦꯜꯂꯒ ꯆꯥꯎꯅ ꯃꯥꯏ ꯄꯥꯛꯈ꯭ꯔꯦ꯫ ꯍꯧꯖꯤꯛ ꯐꯥꯎꯕꯒꯤ ꯑꯣꯏꯅ ꯀꯣꯡꯒ꯭ꯔꯦꯁꯀꯤ ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝꯅ ꯄꯨꯟꯅ ꯚꯣꯠ 3,74,017 ꯐꯪꯈꯤ꯫ ꯑꯗꯨꯒ ꯕꯤꯖꯦꯄꯤꯒꯤ ꯃꯤꯔꯦꯞ ꯊꯧꯅꯥꯎꯖꯝ ꯕꯁꯟꯇꯀꯨꯃꯥꯔꯅ ꯚꯣꯠ 2,64,216 ꯐꯪꯗꯨꯅ ꯑꯅꯤꯁꯨꯕ ꯇꯥꯈꯤ꯫ ꯑꯗꯨꯒ ꯑꯥꯔꯄꯤꯑꯥꯏ ꯑꯊꯋꯥꯂꯦꯒꯤ ꯃꯤꯔꯦꯞ ꯊꯧꯅꯥꯎꯖꯝ ꯕꯁꯟꯇꯀꯨꯃꯥꯔꯅ ꯚꯣꯠ, ꯉꯥꯛꯄꯤꯒꯅꯤ, ꯊꯧꯅꯥꯎꯖꯝ ꯃꯍꯦꯁꯣꯔꯅ ꯚꯣꯠ 1,35,640 ꯑꯃꯗꯤ ꯏꯟꯗꯤꯄꯦꯟꯗꯦꯟꯠꯀꯤ ꯃꯤꯔꯦꯞꯁꯤꯡ ꯑꯣꯏꯔꯤꯕ ꯑꯥꯔꯀꯦ ꯁꯣꯃꯦꯟꯗ꯭ꯔꯣꯅ ꯚꯣꯠ 13,050, ꯑꯦꯝ ꯇꯣꯇꯣꯝ ꯁꯅꯥꯅ 4,881 ꯑꯃꯗꯤ ꯍꯩꯆ ꯁꯔꯠꯅ ꯚꯣꯠ 1,296 ꯐꯪꯈꯤ꯫ ꯂꯣꯏꯅꯅ ꯅꯣꯇꯥꯗ ꯚꯣꯠ 3,797 ꯆꯠꯈꯤ꯫ ꯅꯥꯀꯜ ꯑꯃꯔꯣꯝꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯌꯨꯑꯦꯟꯁꯤꯗ ꯀꯣꯡꯒ꯭ꯔꯦꯁ ꯄꯥꯔꯇꯤꯒꯤ ꯃꯤꯔꯦꯞ ꯑꯣꯏꯈꯤꯕ ꯑꯜꯐ꯭ꯔꯦꯗ ꯀꯥꯉꯝ ꯑꯦꯁ ꯑꯥꯔꯊꯔꯅ ꯃꯍꯥꯛꯀ ꯈ꯭ꯋꯥꯏꯗꯒꯤ ꯅꯛꯅꯕ ꯂꯝꯕꯥ ꯑꯣꯏꯈꯤꯕ ꯑꯦꯟꯄꯤꯑꯦꯐꯀꯤ ꯃꯤꯔꯦꯞ ꯇꯤꯃꯣꯊꯤ ꯖꯤꯕꯤꯛꯇꯒꯤ ꯚꯣꯠ 43,455 ꯍꯦꯟꯗꯨꯅ ꯆꯥꯎꯅ ꯃꯥꯏ ꯄꯥꯛꯈ꯭ꯔꯦ꯫ ꯃꯤꯈꯜ ꯑꯁꯤꯗ ꯀꯣꯡꯒ꯭ꯔꯦꯁꯀꯤ ꯃꯤꯔꯦꯞ ꯑꯜꯐ꯭ꯔꯦꯗ ꯀꯥꯉꯝ ꯑꯥꯔꯊꯔꯅ ꯄꯨꯟꯅ ꯚꯣꯠ 3,81,813, ꯑꯦꯟꯄꯤꯑꯦꯐꯀꯤ ꯀꯦꯟꯗꯤꯗꯦꯠ ꯇꯤꯃꯣꯊꯤ ꯖꯤꯃꯤꯛꯅ ꯚꯣꯠ 2,98,358 ꯑꯃꯗꯤ ꯏꯟꯗꯤꯄꯦꯟꯗꯦꯟꯠ ꯃꯤꯔꯦꯞꯁꯤꯡ ꯑꯣꯏꯔꯤꯕ ꯑꯦꯁ ꯈꯣꯖꯣꯟꯅ ꯚꯣꯠ 49,697 ꯑꯃꯁꯨꯡ ꯑꯂꯤꯁꯟ ꯑꯕꯣꯟꯃꯩꯅ ꯚꯣꯠ 14,865 ꯐꯪꯈꯤ꯫ ꯑꯗꯨꯒ ꯅꯣꯇꯥꯗ ꯚꯣꯠ ꯃꯁꯤꯡ 6,530 ꯆꯠꯈꯤ꯫ ꯉꯁꯤ ꯚꯣꯠ ꯃꯁꯤꯡ ꯊꯤꯕꯒꯤ ꯊꯕꯛ ꯑꯗꯨ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔ 11ꯗ ꯀꯥꯎꯟꯇꯤꯡ ꯁꯦꯟꯇꯔ 24 ꯍꯥꯡꯗꯨꯅ ꯄꯥꯡꯊꯣꯛꯈꯤ꯫ ꯁꯦꯀ꯭ꯌꯨꯔꯤꯇꯤꯒꯤ ꯂꯦꯌꯔ ꯑꯍꯨꯝ ꯊꯣꯛꯅ ꯄꯥꯡꯊꯣꯛꯈꯤꯕ ꯚꯣꯠ ꯃꯁꯤꯡ ꯊꯤꯕꯒꯤ ꯊꯕꯛ ꯑꯗꯨ ꯏꯝꯐꯥꯜ ꯏꯁ ꯑꯃꯁꯨꯡ ꯏꯝꯐꯥꯜ ꯋꯦꯁ ꯗꯤꯁꯇ꯭ꯔꯤꯛ, ꯕꯤꯁꯅꯨꯄꯨꯔ, ꯊꯧꯕꯥꯜ, ꯆꯥꯟꯗꯦꯜ, ꯎꯈ꯭ꯔꯨꯜ, ꯁꯦꯅꯥꯄꯇꯤ, ꯀꯥꯡꯄꯣꯛꯄꯤ, ꯇꯃꯦꯡꯂꯣꯡ, ꯆꯨꯔꯆꯥꯟꯄꯨꯔ ꯑꯃꯗꯤ ꯖꯤꯔꯤꯕꯥꯝ ꯗꯤꯁꯇ꯭ꯔꯤꯛꯅꯤ꯫ ꯉꯁꯤ ꯄꯥꯡꯊꯣꯛꯈꯤꯕ ꯚꯣꯠ ꯃꯁꯤꯡ ꯊꯤꯕꯒꯤ ꯊꯕꯛ ꯑꯗꯨ ꯀꯥꯎꯟꯇꯤꯡ ꯍꯣꯜ 50ꯗ ꯄꯥꯡꯊꯣꯛꯈꯤ꯫ ꯕꯦꯂꯣꯠ ꯄꯦꯄꯔꯁꯤꯡꯒꯤ ꯑꯣꯏꯅ ꯀꯥꯎꯟꯇꯤꯡ ꯍꯣꯜ ꯃꯉꯥꯗ ꯃꯁꯤꯡ ꯊꯤꯈꯤ, ꯑꯗꯨꯒ ꯂꯦꯝꯍꯧꯔꯤꯕ ꯀꯥꯎꯟꯇꯤꯡ ꯍꯣꯜ 45ꯗꯅ ꯏꯚꯤꯑꯦꯝ ꯑꯃꯁꯨꯡ ꯚꯤꯚꯤꯄꯤꯑꯦꯇꯤ ꯃꯁꯤꯡ ꯊꯤꯕꯒꯤ ꯊꯕꯛ ꯆꯠꯊꯈꯤ꯫ ꯄꯟꯕ ꯌꯥꯕꯗꯤ, ꯆꯍꯤ ꯑꯁꯤꯒꯤ ꯑꯦꯄ꯭ꯔꯤꯜ ꯇꯥꯡ 19 ꯑꯃꯁꯨꯡ 26ꯇ ꯇꯥꯡꯀꯛ ꯑꯅꯤ ꯊꯣꯛꯅ ꯃꯅꯤꯄꯨꯔꯒꯤ ꯏꯟꯅꯔ ꯑꯃꯁꯨꯡ ꯑꯥꯎꯇꯔꯒꯤ ꯁꯤꯠ ꯑꯅꯤꯗ 18ꯁꯨꯕ ꯂꯣꯛ ꯁꯚꯥ ꯃꯤꯈꯜ ꯄꯥꯡꯊꯣꯛꯈꯤ꯫ ꯃꯤꯈꯜ ꯑꯁꯤꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯗ ꯃꯤꯔꯦꯞ ꯇꯔꯨꯛꯅ ꯂꯝꯕꯥ ꯇꯧꯅꯈꯤ꯫ ꯃꯤꯔꯦꯞꯁꯤꯡ ꯑꯗꯨꯗꯤ ꯀꯣꯡꯒ꯭ꯔꯦꯁ ꯄꯥꯔꯇꯤꯒꯤ ꯗꯣꯛꯇꯔ ꯑꯉꯣꯝꯆꯥ ꯕꯤꯃꯣꯜ ꯑꯀꯣꯏꯖꯝ, BJPꯒꯤ ꯊꯧꯅꯥꯎꯖꯝ ꯕꯁꯟꯇ ꯀꯨꯃꯥꯔ, RPI ꯑꯊꯋꯥꯂꯦꯒꯤꯅ ꯃꯍꯦꯁꯣꯔ ꯊꯧꯅꯥꯎꯖꯝ ꯑꯃꯗꯤ ꯏꯟꯗꯤꯄꯦꯟꯗꯦꯟꯠ ꯃꯤꯔꯦꯞꯁꯤꯡ ꯑꯣꯏꯅ M ꯇꯣꯇꯣꯝ ꯁꯅꯥ, RK ꯁꯣꯃꯔꯦꯟꯗꯣ ꯑꯃꯗꯤ H ꯁꯔꯠꯅꯤ꯫ ꯑꯗꯨꯒ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯒꯤ ꯑꯣꯏꯅ ꯀꯣꯡꯒ꯭ꯔꯦꯁꯀꯤ ꯃꯤꯔꯦꯞ ꯑꯜꯐ꯭ꯔꯦꯗ ꯀꯥꯉꯝ ꯑꯊꯔ, NPFꯀꯤ ꯇꯤꯃꯣꯊꯤ ꯖꯤꯃꯤꯛ ꯑꯃꯗꯤ ꯏꯟꯗꯤꯄꯦꯟꯗꯦꯟꯠ ꯀꯦꯟꯗꯤꯗꯦꯠꯁꯤꯡ ꯑꯂꯤꯁꯟ ꯑꯕꯣꯟꯃꯩ ꯑꯃꯗꯤ ꯈꯣꯖꯣꯅꯤ꯫ ꯃꯅꯤꯄꯨꯔꯒꯤ ꯁꯤꯠ ꯑꯅꯤ ꯑꯁꯤꯗ ꯑꯄꯨꯟꯕ ꯚꯣꯇꯔ 20,28,784 ꯂꯩꯕꯒꯤ ꯃꯅꯨꯡꯗ ꯏꯟꯅꯔ ꯃꯅꯤꯄꯨꯔꯗ ꯚꯣꯇꯔ 9,49,887, ꯑꯗꯨꯒ ꯑꯥꯎꯇꯔ ꯃꯅꯤꯄꯨꯔꯗꯅ ꯚꯣꯇꯔ 10,36,936ꯅ ꯃꯤꯈꯜ ꯑꯁꯤꯗ ꯚꯣꯠ ꯊꯥꯗꯅꯈꯤ꯫ ꯃꯤꯈꯜ ꯑꯁꯤꯗ ꯄꯨꯟꯅ ꯄꯣꯂꯤꯡ ꯁ꯭ꯇꯦꯁꯟ 2,955ꯗ ꯃꯤꯌꯥꯝꯅ ꯚꯣꯠ ꯊꯥꯗꯅꯈꯤ꯫ ꯃꯁꯤꯗ ꯕꯦꯂꯣꯠ ꯌꯨꯅꯤꯠ 5,176, ꯀꯟꯇ꯭ꯔꯣꯜ ꯌꯨꯅꯤꯠ 6,584 ꯑꯃꯁꯨꯡ VVPAT machine 5,321 ꯁꯤꯖꯤꯟꯅꯈꯤ꯫ ꯑꯩꯅ ꯃꯐꯝ ꯃꯐꯝ ꯆꯠꯇꯨꯅ ꯃꯅꯤꯄꯨꯔꯒꯤ ꯑꯔꯥꯟꯕ ꯁꯦꯡꯗꯣꯛꯏꯕ ꯀꯔꯤ ꯀꯔꯥ ꯃꯌꯥꯝ, ꯑꯩꯅ ꯆꯍꯤ ꯑꯃꯃꯨꯛꯀꯤ ꯀ꯭ꯔꯥꯏꯁꯤꯁ ꯍꯧꯔꯛꯇ ꯍꯧꯔꯛꯏꯕ ꯄꯣꯠ, ꯅꯦꯁꯅꯦꯜ, ꯏꯟꯇꯔꯅꯦꯁꯅꯦꯜ ꯃꯦꯗꯤꯌꯥꯗ ꯅꯠꯇ꯭ꯔꯒ ꯄꯕ꯭ꯂꯤꯛꯇ ꯉꯥꯡꯉꯛꯄꯗꯀꯣ, ꯃꯌꯥꯝ ꯉꯁꯤ ꯑꯩ ꯑꯗꯨꯃ ꯍꯥꯏꯖꯒꯦꯕ, ꯀꯨꯀꯤ ꯀꯧꯕ ꯀꯝꯃ꯭ꯌꯨꯅꯤꯇꯤ ꯑꯩꯅ ꯄꯨꯔꯥ ꯑꯩ ꯄꯨꯟꯁꯤꯒꯤ ꯆꯩꯈꯤꯗꯕ ꯅꯨꯄꯥꯅꯦꯕ꯫ ꯃꯈꯣꯏꯗ ꯗꯦꯃꯣꯅꯥꯏꯖ ꯇꯧꯗꯦ꯫ ꯑꯩꯅ ꯉꯥꯡꯕ ꯃꯇꯝꯗ ꯑꯩꯅ, "We must condemn the Kuki elites and their divisive politics" ꯍꯥꯏꯕꯅꯤ꯫ ꯀꯨꯀꯤ ꯑꯦꯖ ꯑꯦ ꯀꯝꯃ꯭ꯌꯨꯅꯤꯇꯤꯗ ꯑꯩ ꯑꯦꯇꯦꯛ ꯇꯧꯗꯦꯕ꯫ ꯑꯄꯨꯟꯕ ꯃꯅꯤꯄꯨꯔꯗ ꯑꯩꯅꯁꯨ ꯍꯥꯏꯖꯈꯤꯕꯗꯨꯅꯤ, ꯃꯅꯤꯄꯨꯔꯅ ꯃꯩꯇꯩꯅ ꯕꯦꯛꯕꯣꯟ ꯑꯣꯏꯕꯒꯤ ꯋꯥꯅꯤ, ꯑꯗꯨꯒ Manipur is not equal to Meiteis. Every community must ꯑꯗꯨꯒꯤ ꯗꯤꯒꯅꯤꯐꯥꯏꯗ ꯑꯣꯏꯕ ꯂꯥꯏꯐ ꯑꯃ ꯂꯩꯅꯕ ꯍꯣꯠꯅꯒꯅꯤ ꯑꯩꯅ ꯍꯥꯟꯅ ꯍꯥꯏꯖꯈ꯭ꯔꯕꯅꯦꯕ꯫ So I don't demonize Kukis as such. ꯑꯗꯨꯒ ꯃꯄꯥꯟꯗꯒꯤ ꯆꯪꯉꯛꯄ ꯁꯤꯇꯤꯖꯟ ꯑꯃꯁꯨꯡ ꯑꯦꯊꯅꯤꯁꯤꯇꯤꯗ ꯈꯦꯠꯅꯐꯝꯁꯨ ꯊꯣꯛꯏ꯫ ꯁꯤꯇꯤꯖꯟꯅ ꯀꯅꯥꯅꯣ, ꯁꯤꯇꯤꯖꯟꯅ ꯀꯅꯥ ꯅꯠꯇꯕꯅꯣ ꯍꯥꯏꯁꯤꯁꯨꯅꯦ, ꯑꯩꯅ right from the day one ꯑꯩꯅ ꯉꯥꯡꯗꯅ ꯂꯥꯛꯑꯕ ꯋꯥꯅꯤ꯫ ꯑꯗꯨꯅ ꯑꯩꯅ ꯀꯨꯀꯤꯒ ꯀꯃꯥꯏ ꯂꯣꯏꯅꯒꯅꯤꯁꯦ, ꯑꯄꯨꯟꯕ ꯃꯅꯤꯄꯨꯔꯒꯤ ꯃꯥꯌꯣꯛꯇ ꯂꯩꯕ ꯀꯝꯃ꯭ꯌꯨꯅꯦꯜ ꯑꯣꯏꯕꯗꯨꯗꯤ ꯀꯨꯀꯤ ꯑꯣꯏꯒꯦꯔꯥ, ꯃꯩꯇꯩ ꯑꯣꯏꯒꯦꯔꯥ, ꯑꯦꯅꯤ ꯀꯝꯃ꯭ꯌꯨꯅꯤꯇꯤ, I will not be with them. I will be working against that kind of politics. My politics is a united Manipur where every community, genuine citizens of this state and the country can live in peace with dignity and harmony. ꯑꯗꯨ ꯇꯧꯔꯛꯇꯕ ꯄꯣꯠꯇꯨꯒꯤ, ꯄꯣꯂꯤꯇꯤꯛꯁꯇꯨꯒꯤ ꯑꯒꯦꯟꯁꯇ ꯌꯨ ꯁ꯭ꯇꯦꯟ ꯑꯞ꯫ ꯑꯩꯅ ꯂꯧꯐꯝ ꯊꯣꯛꯄ ꯄꯣꯖꯤꯁꯟ ꯂꯧꯔꯒ ꯑꯗꯨꯃꯥꯏꯅ ꯆꯪꯁꯤꯟꯒꯗꯧꯕ ꯄꯣꯠꯅꯤ꯫ ꯑꯗꯨꯒ ꯗꯦꯃꯣꯅꯥꯏꯁ ꯇꯧꯗꯅ ꯀꯨꯀꯤ ꯀꯩꯗ ꯆꯩꯒꯗꯕ ꯅꯠꯇꯦ꯫ ꯅꯝꯕꯔ 1, ꯑꯩꯅ ꯂꯣꯏꯁꯤꯜꯂꯛꯄ ꯀꯩꯅꯣꯝꯇ ꯍꯥꯏꯖꯧ, ꯉꯁꯤ ꯂꯣꯏꯁꯤꯟꯖꯔꯒꯦ꯫ ꯒ꯭ꯔꯥꯁꯔꯨꯠ ꯗꯦꯃꯣꯀ꯭ꯔꯦꯁꯤ ꯃꯨꯚꯃꯦꯟ ꯇꯧꯕ ꯐꯩ꯫ ꯏꯆꯥ ꯏꯁꯨꯁꯤꯡ, ꯃꯔꯨꯑꯣꯏꯅ ꯆꯍꯤ 35ꯒꯤ ꯃꯈꯥꯗ ꯂꯩꯕ, ꯑꯩꯅ ꯃꯅꯤꯄꯨꯔ ꯃꯤꯌꯥꯝꯗ ꯑꯄꯤꯜ ꯇꯧꯖꯅꯤꯡꯕ ꯑꯃꯅꯤ ꯈꯛꯇꯪ ꯍꯥꯏꯖꯔꯝꯒꯦ꯫ ꯃꯈꯣꯏꯒꯤ ꯂꯥꯏꯐꯅꯤ, ꯃꯈꯣꯏꯅ ꯁꯦꯝꯕꯁꯦ ꯀꯅꯥꯅꯁꯨ ꯊꯤꯡꯕ ꯉꯝꯃꯣꯏ꯫ ꯍꯟꯗꯛ ꯎꯔꯤꯁꯤꯅꯤ꯫ ꯁꯤꯒꯤ ꯃꯃꯤꯁꯦ ꯑꯩꯒꯤ ꯏꯆꯥ ꯏꯅꯥꯎꯁꯤꯡ, ꯏꯁꯨ ꯏꯅꯥꯎ ꯂꯩꯔꯤꯕ ꯑꯉꯥꯡ ꯅꯍꯥꯔꯣꯟꯁꯤꯡꯁꯤꯅꯅꯦ, ꯃꯣꯏꯒ ꯈꯨꯠꯁꯝꯅꯔꯒ ꯑꯩꯈꯣꯏ ꯄꯨꯟꯅ ꯑꯃ ꯃꯅꯤꯄꯨꯔꯒꯤ ꯇ꯭ꯔꯥꯟꯁꯐꯣꯔꯃꯦꯁꯟ ꯑꯃ ꯆꯪꯁꯤꯟꯕ ꯑꯃ ꯃꯊꯧ ꯇꯥꯏ꯫ ꯑꯩꯅ ꯂꯣꯏꯁꯤꯜꯂꯛꯄꯗ ꯍꯥꯏꯖꯅꯤꯡꯕꯗꯤ, ꯚꯣꯠ ꯀꯥꯕꯁꯦ ꯅꯨꯡꯉꯥꯏꯕꯅꯦ, ꯍꯔꯥꯎꯕ ꯑꯃ ꯄꯣꯛꯏꯀꯣ꯫ ꯑꯗꯨ ꯑꯩꯈꯣꯏꯗ ꯍꯧꯖꯤꯛ ꯑꯋꯥ ꯑꯅꯥ ꯇꯥꯕ, ꯉꯁꯥꯏꯁꯨ ꯍꯥꯏꯖꯈ꯭ꯔꯕꯅꯤ ꯄ꯭ꯔꯦꯁ ꯀꯥꯡꯕꯨ ꯑꯃꯗ, ꯃꯁꯥꯅꯅꯤ, ꯍ꯭ꯌꯨꯃꯦꯟ ꯏꯟꯁꯇꯤꯡꯅꯤ, ꯁꯦꯂꯦꯕ꯭ꯔꯦꯁꯟ ꯇꯧꯅꯤꯡꯕ, ꯑꯗꯒꯤ ꯑꯆꯨꯝꯕ ꯄꯥꯝꯕ ꯃꯌꯥꯝꯗꯨꯅꯁꯨ ꯃꯣꯏꯅ ꯇꯧꯈꯤꯕꯗꯣ ꯀꯥꯔꯛꯄꯒꯤ ꯅꯨꯡꯉꯥꯏꯖꯕ ꯐꯣꯡꯗꯣꯛꯄꯁꯦ ꯃꯁꯥꯅ ꯇꯥꯕꯅꯤ꯫ ꯑꯗꯨꯕꯨ ꯂꯩꯔꯤꯕ ꯑꯩꯈꯣꯏꯒꯤ ꯐꯤꯕꯝ, ꯆꯍꯤ ꯑꯃꯗꯒꯤ ꯇꯪꯗꯨ ꯂꯩꯇꯥꯗꯕꯒꯤ ꯐꯤꯕꯝ ꯑꯃꯁꯨꯡ ꯑꯩꯈꯣꯏꯒꯤ ꯍꯟꯗꯛꯀꯤ ꯅꯦꯆꯔꯦꯜ ꯗꯤꯖꯥꯁꯇꯔ ꯇꯧꯔꯛꯏꯕ ꯂꯦꯟ ꯇꯥꯕ, ꯏꯁꯤꯡ ꯊꯨꯝꯕꯁꯦ ꯌꯦꯡꯉꯒ ꯑꯩꯈꯣꯏꯒꯤ ꯍꯔꯥꯎꯕ ꯐꯣꯡꯗꯣꯛꯄꯗ ꯈꯤꯇꯪ ꯀꯟꯇ꯭ꯔꯣꯜ ꯇꯧꯕꯤꯌꯨ꯫ ꯀꯥ ꯍꯦꯟꯅ ꯑꯩꯈꯣꯏꯒꯤꯁꯦ ꯂꯩꯄꯥꯛꯁꯦ ꯁꯥꯟꯇꯤ ꯂꯩꯇ꯭ꯔꯤꯕꯅꯤꯅꯀꯣ, ꯁꯤꯃꯇꯪ ꯇꯧꯕꯤꯌꯨ꯫ ꯑꯗꯨꯒ ꯒ꯭ꯔꯥꯁꯔꯨꯠ ꯃꯨꯚꯃꯦꯟꯗꯗꯤ ꯑꯩꯈꯣꯏꯒꯤ ꯄꯟꯆꯥꯌꯇꯤ ꯔꯥꯖꯀꯤꯒ ꯂꯥꯛꯏꯕ ꯃꯨꯚꯃꯦꯟꯒꯤꯁꯨ ꯃꯌꯥꯝ ꯇꯥꯕꯤꯔꯝꯒꯅꯤ꯫ ꯑꯩꯈꯣꯏꯒꯤ ꯄꯟꯆꯥꯌꯇꯤ ꯔꯥꯖ, ꯑꯩꯈꯣꯏꯒꯤ ꯀꯔꯤ, ꯑꯩꯈꯣꯏꯒꯤ ꯖꯤꯂꯥ ꯄꯔꯤꯁꯠꯀꯤ ꯀꯥꯡꯕꯨ ꯀꯔꯤ ꯀꯔꯥ ꯂꯩꯕꯁꯦ, ꯃꯣꯏꯁꯤ ꯑꯩꯈꯣꯏꯒꯤꯁꯦ, ꯁꯤꯒꯨꯝꯕꯁꯦ ꯑꯩꯈꯣꯏ ꯒ꯭ꯔꯥꯁꯔꯨꯠ ꯑꯩꯈꯣꯏ ꯁ꯭ꯇ꯭ꯔꯦꯡꯊꯟ ꯇꯧꯕ ꯑꯃ ꯆꯪꯉꯤ꯫ ꯁꯤꯒꯤ ꯒ꯭ꯔꯥꯁꯔꯨꯠ ꯂꯦꯚꯦꯜꯒꯤ ꯋꯥꯔꯀꯔꯁꯤꯡꯁꯤꯗ ꯏꯟꯖꯁꯇꯤꯁ ꯇꯧꯕ ꯈꯣꯠꯄ, ꯅꯠꯇ꯭ꯔꯒ ꯅꯍꯥꯔꯣꯟꯗ ꯈ꯭ꯋꯥꯏꯗꯒꯤ ꯃꯔꯨꯑꯣꯏꯕ ꯐ꯭ꯔꯤꯗꯝ ꯑꯣꯐ ꯑꯦꯛꯁꯄ꯭ꯔꯦꯁꯟ꯫ ꯑꯩ ꯇꯁꯦꯡꯅ ꯑꯩ ꯉꯁꯤ ꯍꯥꯏꯖꯔꯤꯁꯤꯅꯤ ꯄ꯭ꯔꯦꯁꯀꯤ ꯏꯆꯤꯟ ꯏꯅꯥꯎꯁꯤꯡꯗ, ꯑꯩꯈꯣꯏꯒꯤ ꯄ꯭ꯔꯦꯁꯀꯤ ꯏꯆꯤꯟ ꯏꯅꯥꯎ ꯊꯧꯅꯥ ꯈꯔ ꯈꯔ ꯐꯕꯤꯌꯨ, ꯁꯔꯀꯥꯔꯗ ꯍꯪꯕ ꯉꯝꯕꯒꯤ ꯒꯠ ꯂꯩꯕꯤꯌꯨ꯫ ꯑꯗꯨꯒ ꯑꯩꯁꯨ ꯉꯁꯤꯗꯤ ꯃꯤꯌꯥꯝꯒꯤ ꯔꯦꯄ꯭ꯔꯖꯦꯟꯇꯦꯇꯤꯚ ꯑꯣꯏꯔꯕꯅꯤꯅ ꯑꯩꯉꯣꯟꯗ ꯍꯪꯅꯤꯡꯕ ꯍꯪꯕꯤꯌꯨ, ꯀꯔꯤꯒꯨꯝꯕ ꯂꯦꯖꯤꯇꯤꯃꯦꯠꯂꯤ ꯑꯣꯏꯅ ꯍꯪꯒꯗꯕ ꯀꯣꯏꯁꯟ ꯍꯪꯕꯤꯌꯨ꯫ ꯑꯩꯅ ꯁꯣꯝꯗ ꯀꯩꯁꯨ FIR ꯄꯥꯟꯗꯅ ꯖꯦꯜꯗ ꯊꯥꯒꯅꯦꯅ ꯇꯧꯔꯛꯀꯗꯧꯕ ꯋꯥ ꯂꯩꯇꯦ꯫ ꯑꯗꯨꯒ ꯄ꯭ꯔꯦꯁꯁꯤꯡꯁꯤꯁꯨ ꯑꯦꯛꯇꯤꯚ ꯔꯣꯜ ꯂꯧꯔꯒ ꯃꯁꯤꯒꯤ ꯑꯩꯈꯣꯏꯒꯤ ꯀ꯭ꯋꯦꯁꯆꯟ ꯍꯪꯕꯒꯤ ꯍꯦꯕꯤꯠꯁꯦ ꯑꯩꯈꯣꯏ ꯃꯅꯤꯄꯨꯔꯗ ꯍꯪꯕ ꯉꯝꯗꯕꯒꯤ ꯑꯃ ꯂꯩꯔꯤꯕꯁꯦ, ꯄ꯭ꯔꯦꯁꯀꯤ ꯏꯆꯤꯟ ꯏꯅꯥꯎꯁꯤꯡꯅ ꯃꯗꯨꯒꯤ ꯁ꯭ꯄꯤꯔꯤꯠꯁꯦ ꯌꯥꯎꯔꯒ ꯑꯩꯈꯣꯏꯒꯤ ꯑꯅꯧꯕ ꯃꯅꯤꯄꯨꯔ ꯁꯦꯝꯕꯗ ꯁꯔꯨꯛ ꯌꯥꯕꯤꯌꯨ ꯍꯥꯏꯕꯁꯦ ꯑꯄꯤꯜ ꯇꯧꯖꯒꯦ꯫ ꯚꯣꯠꯇ ꯄꯩꯁꯥ ꯌꯥꯎꯗꯕꯤꯗ ꯊꯥꯗꯔꯒ ꯄꯕ꯭ꯂꯤꯛ ꯏꯁꯨꯅ ꯇꯧꯔꯤꯁꯦ ꯃꯌꯥꯝꯅ ꯍꯟꯗꯛ ꯈꯛꯇꯪ ꯀꯩꯗꯧꯔꯒꯦꯒ ꯍꯪꯉꯛꯄꯒꯤ ꯋꯥꯅꯤ꯫ ꯑꯩꯅ ꯃꯤꯅ ꯉꯥꯡꯅꯤꯡ ꯉꯥꯡꯖꯁꯅꯨ, ꯑꯩꯅ ꯇꯧꯒꯗꯕ ꯊꯕꯛ ꯇꯧꯔ ꯂꯣꯏꯔꯦ ꯍꯥꯏꯔꯛꯏꯁꯦ ꯀꯩꯒꯤꯅꯣꯗ, ꯁꯤꯟꯁ 2011ꯗꯒꯤ ꯚꯣꯠꯁꯤ ꯄꯕ꯭ꯂꯤꯛ ꯏꯁꯨꯗ ꯕꯦꯁ ꯑꯣꯏꯕ ꯑꯣꯏꯒꯗꯕꯅꯤ, ꯁꯦꯟ ꯇꯥꯎꯔꯣꯏꯗꯕꯅꯤ ꯍꯥꯏꯗꯅ ꯃꯦꯗꯤꯌꯥ ꯀꯦꯝꯄꯦꯟ ꯇꯧꯗꯅ ꯏꯁꯥꯃꯛ ꯊꯣꯛꯂꯒ ꯀꯩꯊꯦꯟ ꯀꯩꯊꯦꯟ ꯆꯠꯇꯅ ꯆꯦ ꯆꯥꯏꯕꯁꯦ ꯀꯅꯥꯅꯁꯨ ꯈꯕꯔꯗ ꯍꯥꯞꯇꯦ, ꯑꯩꯅꯁꯨ ꯑꯦꯗꯚꯔꯇꯥꯏꯁ ꯇꯧꯔꯨꯗꯦ, ꯑꯗꯨꯒ ꯑꯩꯒꯤ ꯚꯣꯂꯨꯟꯇꯤꯌꯔꯁꯇ ꯂꯣꯏ ꯂꯩꯕꯅꯤ, ꯑꯩꯈꯣꯏꯒꯤ ꯋꯦꯕꯁꯥꯏꯠꯇ ꯂꯣꯏ ꯂꯩ꯫ ꯁꯤꯒꯤ ꯄꯣꯠꯁꯦ ꯑꯩꯒꯤ ꯄꯨꯟꯁꯤꯗ ꯌꯥꯝꯅ ꯅꯨꯡꯉꯥꯏꯖꯕꯗꯤ ꯏꯁꯥꯃꯛꯅ ꯉꯁꯤ ꯎꯕ ꯐꯪꯉꯦꯕ ꯑꯗꯨꯒꯤ ꯑꯦꯂꯤꯃꯦꯟꯁꯦ꯫ It's a first step. ꯑꯗꯨꯅ ꯃꯁꯤꯁꯤꯁꯨ I will try my best, ꯑꯩꯈꯣꯏꯒꯤ ꯀꯦꯝꯄꯦꯟ ꯇꯧꯔꯛꯇꯨꯗ ꯅꯠꯇꯅ ꯃꯁꯤꯒꯤ ꯏꯐꯦꯛꯁꯦ 2027ꯒꯤ ꯑꯦꯁꯦꯝꯕ꯭ꯂꯤ ꯏꯂꯦꯛꯁꯟꯗ ꯀꯃꯥꯏꯅ ꯃꯃꯤ ꯇꯥꯍꯟꯒꯗꯒꯦ ꯍꯥꯏꯕꯁꯤꯒꯤ ꯑꯩ ꯃꯨꯚꯃꯦꯟ ꯑꯃ ꯍꯧꯅꯅꯕꯁꯨ ꯃꯈꯥ ꯆꯠꯊꯒꯅꯤ꯫